Hꯧꯖꯤꯛ ꯑꯣꯏꯔꯛꯏꯁꯦ ꯆꯥꯅ ꯇꯨꯝꯅꯤꯡꯉꯛꯄꯤꯗꯨꯅꯤꯀꯣ. ꯑꯗꯨꯗꯤ ꯆꯥꯎꯃꯟꯈ꯭ꯔꯦꯕ ꯃꯆꯥꯒ ꯑꯝꯇ ꯐꯪꯗꯦꯕꯀꯣ ꯃꯣꯏꯁꯤꯗ. ꯑꯗꯨꯗꯣ ꯆꯥꯎꯔꯁꯨ ꯆꯥꯎꯅ ꯆꯟꯕꯒ ꯆꯟꯗꯕꯗꯣ ꯑꯗꯨꯃꯥꯏꯅ ꯍꯦꯟꯗꯣꯛꯏꯁꯤꯅꯦꯕꯀꯣ ꯃꯌꯥꯝ. ꯑꯗꯣ ꯍꯦꯟꯗꯣꯛꯑꯁꯨ ꯑꯗꯨꯝ ꯀꯟꯅ ꯅꯝꯁꯤꯟꯈ꯭ꯔꯒ ꯐ꯭ꯔꯦꯝꯁꯦ ꯑꯗꯨꯝ ꯈꯔ ꯂꯩꯈꯠꯂꯒ ꯃꯤꯅꯤꯠ 5ꯃꯨꯛ ꯊꯝꯃ ꯃꯇꯨꯡꯗ ꯑꯩꯅ ꯇꯧꯗꯣꯏꯁꯦ ꯁ꯭ꯇꯤꯝ ꯔꯣꯁꯅꯦꯕꯀꯣ. ꯄꯨꯡ ꯑꯃꯃꯨꯛ ꯃꯤꯗꯤꯌꯝ ꯐ꯭ꯂꯦꯝꯗ ꯑꯗꯨꯝ ꯂꯩꯊꯔꯒ ꯑꯗꯨꯝ ꯌꯥꯏꯔ ꯊꯝꯗꯣꯏꯅꯦꯕ. ꯑꯗꯨ ꯃꯌꯥꯝꯁꯤꯒꯤ ꯀꯨꯀꯔꯒꯤ ꯃꯇꯣꯛꯁꯦ ꯂꯧꯊꯣꯛꯀꯦꯕꯀꯣ. ꯁꯤ ꯂꯧꯊꯣꯛꯇꯣꯏꯕꯒꯤ ꯃꯔꯝꯁꯤꯅ ꯏꯁꯤꯡꯗꯣ ꯆꯠꯈꯤꯅꯕ. ꯃꯌꯥꯝ ꯍꯧꯔꯛꯄꯒꯤ ꯃꯈꯣꯟꯗꯨ ꯁꯧꯕꯗꯣ ꯇꯧꯔꯦꯕꯀꯣ. ꯑꯗꯣ ꯁꯤꯁꯦ ꯃꯤꯗꯤꯌꯝ ꯐ꯭ꯂꯦꯝꯗ ꯊꯝꯃꯒ ꯂꯩꯊꯔꯒ 50 minutes ꯊꯝꯃꯒꯦ. ꯀꯔꯝꯕ ꯐꯤꯕꯝꯅꯣꯗꯤ ꯈꯪꯗꯦ. ꯑꯩꯅ ꯄꯥꯝꯕꯗꯣ ꯈꯔꯗꯤ ꯇꯥꯔꯛꯑꯦ. ꯌꯥꯗꯧ ꯃꯥꯜꯂꯦ. ꯑꯗꯣ ꯉꯥꯛꯇꯪ ꯌꯥꯏꯈꯤꯒꯦ. ꯄꯨꯡ 2ꯃꯨꯛ ꯆꯪꯉꯦꯀꯣ ꯇꯧꯔꯤꯕ ꯄꯣꯠꯁꯦ. ꯃꯍꯤ ꯑꯃꯨꯛ ꯌꯥꯎꯔꯝꯗꯅ ꯑꯩꯒꯤꯗꯤ. ꯃꯌꯥꯝ ꯑꯩ ꯚꯤꯗꯤꯑꯣꯁꯤꯕꯨ ꯌꯦꯡꯕꯤꯔꯤꯕ ꯈꯨꯗꯤꯡꯃꯛ ꯊꯥꯒꯠꯆꯔꯤ. ꯑꯗꯨꯒ ꯃꯌꯥꯝ ꯁꯕꯁꯀ꯭ꯔꯥꯏꯕ ꯇꯧꯗꯕ ꯌꯥꯎ ꯇꯥꯔꯗꯤ ꯃꯌꯥꯝ ꯁꯕꯁꯀ꯭ꯔꯥꯏꯕꯁꯦ ꯁꯨꯡꯁꯣꯏ ꯇꯧꯁꯤꯟꯕꯤꯔꯝꯃꯣ. ꯑꯗꯨꯒ ꯃꯌꯥꯝ ꯑꯩꯒꯤ ꯐꯦꯁꯕꯨꯛꯀꯤ ꯄꯦꯖ ꯑꯃ ꯍꯥꯡꯕꯅꯦ ꯃꯌꯥꯝ. ꯑꯗꯨ ꯗꯦꯁꯀ꯭ꯔꯤꯞꯁꯟꯗ ꯍꯥꯞꯄꯝꯒꯦ ꯃꯌꯥꯝ. ꯑꯗꯨ ꯐꯣꯂꯣꯁ ꯇꯧꯕꯤꯔꯛꯑꯣ. ꯑꯗꯨꯒ ꯏꯟꯁꯇꯥꯒ꯭ꯔꯥꯝ ꯑꯦꯀꯥꯎꯟꯁꯨ ꯍꯥꯞꯆꯔꯝꯒꯦ ꯃꯌꯥꯝ. ꯑꯗꯨꯝ ꯐꯣꯂꯣ ꯇꯧꯕꯤꯔꯛꯑꯣ. ꯑꯗꯨꯒ ꯃꯌꯥꯝ ꯉꯁꯤꯗꯤ ꯆꯤꯛꯀꯟ ꯃꯄꯨꯝ ꯆꯥꯔꯛꯇꯣꯏꯅꯦ. ꯆꯤꯛꯀꯟ ꯃꯄꯨꯝꯁꯦ ꯃꯤ ꯃꯌꯥꯝꯅ ꯆꯥꯔꯛꯑꯣꯅ ꯍꯥꯏꯕꯅꯦꯕꯀꯣ. ꯑꯗꯣ ꯁꯤ ꯆꯥꯗ꯭ꯔꯤꯉꯩ ꯃꯃꯥꯡꯗ ꯑꯩꯉꯣꯟꯗ ꯑꯗꯨꯝ ꯀꯃꯦꯟ ꯅꯨꯡꯁꯤꯅ ꯇꯧꯕꯤꯔꯛꯄ ꯈꯨꯗꯤꯡꯃꯛ ꯊꯥꯒꯠꯆꯔꯤ. ꯑꯗꯨꯒ ꯑꯩꯒꯤ ꯏꯕꯨꯡ ꯔꯦꯟꯐꯣꯜ ꯃꯥꯅ ꯃꯃꯥꯡꯒꯤ ꯚꯤꯗꯤꯑꯣ ꯑꯃꯗ ꯁꯨꯄꯔ ꯊꯦꯡꯛꯁ ꯇꯧꯕꯤꯔꯛꯄꯅꯦ. ꯃꯥꯁꯦ ꯑꯗꯨꯝ ꯑꯩꯒꯤ ꯁꯨꯄꯔ ꯊꯦꯡꯛꯁ ꯑꯗꯨꯝ ꯇꯧꯕꯤꯌꯦ. ꯑꯗꯨꯒꯤꯗꯃꯛꯇ ꯏꯕꯨꯡ ꯊꯦꯡꯛ ꯌꯨ ꯁꯣ ꯃꯆ. ꯑꯗꯨꯒ ꯒꯣꯗ ꯕ꯭ꯂꯦꯁ ꯌꯨ ꯍꯥꯏꯅꯤꯡꯉꯤꯀꯣ. ꯑꯐꯕꯁꯨ ꯑꯗꯨꯝ ꯑꯣꯏꯕꯤꯌꯣ. ꯑꯗꯨꯒ ꯑꯩ ꯌꯥꯝ ꯅꯨꯡꯁꯤꯕ ꯏꯆꯦ ꯑꯃ ꯊꯦꯡꯅꯖꯔꯦ. ꯏꯆꯦ ꯏꯕꯦꯝꯆꯥ ꯍꯥꯏꯌꯦ. ꯃꯥꯁꯦ ꯁꯦꯟꯖꯝ ꯆꯤꯔꯥꯡꯗꯒꯤꯅꯦ. ꯃꯥꯅ ꯌꯥꯝ ꯅꯨꯡꯁꯤꯅ ꯃꯦꯁꯦꯁꯀ ꯊꯥꯕꯤꯔꯛꯑꯦ. ꯑꯗꯣ ꯏꯆꯦ ꯊꯦꯡꯛ ꯌꯨ ꯁꯣ ꯃꯆ. ꯑꯗꯣ ꯃꯥꯅꯁꯨ ꯖꯤꯄꯦꯒ ꯇꯧꯕꯤꯔꯛꯑꯦꯕꯀꯣ. ꯑꯗꯨꯒ ꯌꯦꯟ ꯃꯄꯨꯝ ꯆꯥꯅꯤꯡꯕ ꯑꯃ ꯆꯥꯔꯛꯑꯣꯅ ꯍꯥꯏꯌꯦ. ꯑꯗꯣ ꯌꯦꯟ ꯃꯄꯨꯝꯗꯤ ꯆꯥꯖꯔꯦ ꯃꯌꯥꯝ. ꯌꯦꯟ ꯃꯄꯨꯝꯁꯦ ꯅꯍꯥꯟꯈꯩ ꯆꯥꯗꯕꯅꯦꯕ. ꯆꯥꯕ ꯉꯝꯖꯗꯕꯅꯦꯕ. ꯑꯗꯣ ꯆꯥꯖꯔꯒꯦ. ꯑꯗꯣ ꯃꯤ ꯃꯌꯥꯝ ꯑꯃ ꯆꯥꯛꯑꯣꯅ ꯍꯥꯏꯔꯛꯄꯗꯣ ꯑꯩꯅ ꯍꯦꯛ ꯌꯨꯇ꯭ꯌꯨꯕ ꯍꯧꯔꯛꯄꯗꯩꯅꯦ. ꯑꯗꯣ ꯃꯌꯥꯝ ꯃꯃꯤꯡꯈꯩꯗꯣ ꯅꯥꯀꯟꯗ ꯊꯣꯛꯍꯜꯂꯝꯃꯒꯦ. ꯑꯗꯣ ꯃꯌꯥꯝ ꯉꯁꯤꯒꯤ ꯆꯤꯛꯀꯟꯁꯦ ꯁ꯭ꯇꯤꯝ ꯔꯣꯁꯅꯦꯕꯀꯣ ꯇꯧꯔꯤꯁꯦ. ꯑꯗꯣ ꯐꯖꯅ ꯇꯥꯕꯗꯤ ꯑꯩ ꯑꯗꯨꯝ ꯇꯥꯕꯗꯤ ꯇꯥꯖꯩ. ꯑꯗꯣ ꯑꯩ ꯀꯨꯀꯔꯗꯣ ꯄꯤꯛꯃꯟꯈꯤꯗꯅ ꯌꯦꯟꯁꯦ KG 2ꯅꯦ ꯃꯌꯥꯝ. ꯑꯩ ꯆꯥꯕ KG 2 ꯌꯦꯡꯁꯦ. ꯑꯗꯣ ꯀꯩꯁꯨꯗꯤ ꯉꯝꯃꯣꯏꯀꯣ ꯃꯌꯥꯝ. ꯑꯗꯣ ꯆꯥꯕ ꯍꯧꯔꯒꯦ. ꯃꯦꯌꯣꯅꯦꯁꯅꯦ. ꯑꯩ ꯃꯦꯌꯣꯅꯦꯁ ꯌꯥꯝ ꯄꯥꯝꯃꯦ. ꯐ꯭ꯔꯥꯏ ꯇꯧꯕꯅꯗꯤ ꯍꯦꯟꯅꯗꯤ ꯄꯥꯝꯕꯅꯦ. ꯑꯗꯨ ꯑꯣꯏꯔꯁꯨ ꯁꯤꯒꯁꯨ ꯑꯗꯨꯝ ꯄꯨꯟꯅ ꯆꯥꯃꯤꯟꯅꯔ. ꯑꯗꯣ ꯃꯌꯥꯝ ꯆꯥꯕ ꯍꯧꯔꯒꯦ. ꯃꯐꯩꯗꯒꯤ ꯍꯦꯛꯇ ꯆꯥꯔꯛꯀꯗꯕꯅꯤ. ꯑꯗꯨꯅ ꯍꯥꯎꯔꯦ ꯃꯌꯥꯝ. ꯑꯩ ꯁꯨꯃꯥꯏꯅ ꯆꯥꯔꯛꯀꯦ.
모락지 ꯌꯥꯝ ꯁꯥꯏ ꯁꯤꯗ. 카메라 신발 합키면 매다. 마토막 색깔. 아, 사이. 마삭샘 대모면. 카메라 신발 막 합키면 옷에. ꯆꯤꯀꯟꯁꯦ ꯑꯩ ꯃꯊꯟꯇꯅꯅꯦꯕꯀꯣ ꯑꯗꯨꯝ ꯆꯥꯗꯣꯏꯁꯦ ꯑꯗꯣ ꯑꯩ ꯁ꯭ꯋꯥꯏꯗ ꯀꯩꯁꯨ ꯉꯝꯃꯣꯏꯕ ꯑꯩ ꯉꯝꯃꯀꯥꯟꯗꯗꯤ ꯑꯃꯨꯛ ꯆꯥꯁꯤꯜꯂꯛꯀꯦꯕꯀꯣ चिकन केजी 2ꯅꯦ ꯐꯖꯔꯦ ꯁꯤꯁꯦ ꯆꯥꯔꯒꯦ ꯃꯌꯥꯝꯒꯤ chicken ꯃꯄꯨꯝꯁꯦ 짜잘하네. 얌주 하웨. 샌드위치. ям 하웨. 시시 콤보 ям 하웨. hꯧꯖꯤꯛ ꯑꯣꯏꯔꯛꯏꯁꯦ ꯆꯥꯅ ꯇꯨꯝꯅꯤꯡꯉꯛꯄꯤꯗꯨꯅꯤꯀꯣ ꯄꯨꯡꯁꯨ 12 ꯇꯥꯔꯝꯃꯅꯤ ꯅꯨꯡꯗꯥꯡꯒꯤ 카메라 샌들 살이 잉한기 살다 ꯆꯅꯝꯒ ꯌꯥꯎ ꯂꯩꯔꯝꯃꯤꯅꯤꯗ
ꯆꯥꯔꯦ ꯍꯥꯎꯗꯧ ꯃꯥꯜꯂꯦ ꯌꯥꯝ ꯎ ꯃꯣꯔꯣꯛꯁꯦ ꯑꯝꯇ ꯃꯤꯠꯁꯤꯡꯒꯅꯤ ꯇꯨꯝꯅꯤꯡꯉꯦ ꯆꯥꯕꯗ ꯇꯨꯝꯅꯤꯡꯉꯛꯑꯕꯅꯦ ꯃꯌꯥꯝ ꯃꯅꯨꯡ ꯆꯥꯁꯜꯂꯒ ꯂꯣꯏꯁꯤꯜꯂꯦ ꯍꯧꯖꯤꯛ ꯚꯤꯗꯤꯑꯣ ꯔꯦꯀꯣꯔꯠ ꯇꯧꯔꯤꯁꯦ ꯄꯨꯡ 12 ꯇꯥꯔꯦꯕ ꯃꯌꯥꯝ ꯑꯩꯁꯦ ꯇꯨꯝꯅꯤꯡꯕꯅ ꯌꯥꯗ꯭ꯔꯦꯕ ꯚꯤꯗꯤꯑꯣ ꯁ꯭ꯋꯥꯏ ꯂꯣꯏꯔꯝꯗꯥꯏꯗ ꯌꯥꯝ ꯇꯨꯝꯅꯤꯡꯉꯝꯗꯧ ꯃꯥꯜꯂꯦ ꯑꯗꯨꯒꯤꯗꯃꯛꯇ ꯌꯥꯝ ꯉꯥꯛꯄꯤꯌꯣ ꯑꯗꯣ ꯃꯌꯥꯝ ꯑꯩ ꯆꯤꯛꯀꯟꯗꯣ KG 2ꯅꯦ ꯉꯝꯕ ꯃꯈꯩ ꯆꯥꯈ꯭ꯔꯦ ꯑꯗꯣ ꯁꯤꯡꯗꯣ ꯊꯦꯡꯅꯔꯁꯦ ꯑꯗꯣ
ꯌꯦꯟ ꯃꯄꯨꯝ ꯆꯥꯔꯕ ꯃꯌꯥꯝꯗꯣ ꯆꯥꯔꯕꯅꯦ ꯃꯌꯥꯝ ꯑꯗꯣ ꯚꯤꯗꯤꯑꯣꯁꯨ ꯂꯣꯏꯐꯥꯎ ꯌꯦꯡꯕꯤꯕꯒꯤ ꯊꯦꯡꯀ꯭ꯌꯨ ꯃꯊꯪ ꯚꯤꯗꯤꯑꯣ ꯊꯦꯡꯅꯔꯁꯦ